ꯃꯌꯥꯝ ꯃꯃꯥꯡꯗ ꯄꯨꯔꯦꯜꯒ ꯈꯥꯒꯦꯝꯕꯒ ꯃꯥꯏꯒ ꯑꯣꯟꯁꯤꯟꯅꯗꯨꯅ ꯃꯥꯌꯣꯛꯅꯅ ꯐꯝꯂꯤ꯫ ꯃꯦꯂꯩꯁꯨ ꯈꯥꯒꯦꯝꯕꯒꯤ ꯑꯣꯏꯗ ꯐꯝꯃꯤ꯫ ꯃꯦꯂꯩꯒꯤ ꯑꯃꯗꯤ ꯈꯥꯒꯦꯝꯕ ꯑꯅꯤꯒꯤ ꯇꯨꯡ ꯑꯣꯏꯔꯞꯅ ꯈꯥꯕꯅ ꯎꯇꯨꯞꯇꯨꯒ ꯃꯃꯥꯏ ꯄꯨꯝꯀꯥꯏ ꯀꯥꯏꯈꯩ ꯃꯐꯤ ꯏꯃꯣꯠ ꯃꯣꯠꯈꯩ ꯂꯦꯞꯂꯤ꯫ ꯄꯨꯔꯦꯜꯒꯤ ꯑꯣꯏꯗꯅ ꯑꯉꯧꯁꯅꯥꯒ ꯊꯣꯏꯕꯒꯅ ꯐꯝꯂꯤ꯫ ꯂꯩꯀꯥꯏꯒꯤ ꯑꯍꯜ ꯈꯔꯁꯨ ꯅꯥꯀꯟ ꯅꯥꯀꯟꯗ ꯑꯗꯨꯃꯛ ꯐꯝꯂꯤꯕꯅꯤ꯫ ꯇꯥꯅꯤꯡꯕ ꯃꯌꯥꯝꯗꯨꯅ ꯁꯨꯃꯥꯡ ꯑꯃꯗꯤ ꯁꯪꯒꯣꯏꯗ ꯐꯝꯂꯤ꯫ ꯆꯟꯗꯕꯈꯩꯁꯨ ꯊꯣꯡꯒꯥꯜ ꯑꯃꯗꯤ ꯊꯣꯡꯒꯥꯜ ꯋꯥꯡꯃꯗ ꯃꯆꯤ ꯃꯆꯤꯗ ꯑꯃꯅ ꯑꯃꯗ ꯍꯪꯅꯗꯨꯅ ꯍꯨꯞꯆꯤꯟꯗꯨꯅ ꯂꯩꯔꯤ꯫ ꯈꯥꯒꯦꯝꯕꯅ ꯄꯨꯔꯦꯜꯁꯨ ꯌꯦꯡꯗꯨꯅ ꯇꯞꯅ ꯆꯤꯡꯂꯦꯝꯅ ꯋꯥ ꯍꯧꯗꯣꯔꯛꯏ꯫ ꯏꯇꯥꯎ ꯀꯧꯒꯦꯀꯣ꯫ ꯅꯪꯅ ꯑꯀꯥꯏꯕ ꯐꯅ ꯇꯧꯔꯕꯁꯨ ꯑꯩꯗꯤ ꯏꯇꯥꯎꯗ ꯑꯀꯥꯏꯕ ꯇꯧꯈꯤꯕ ꯂꯩꯇꯦ, ꯇꯧꯁꯨ ꯇꯧꯔꯣꯏ꯫ ꯑꯗꯨꯅ ꯍꯧꯖꯤꯛꯁꯨ ꯏꯇꯥꯎꯅꯤ ꯈꯟꯖꯔꯤ꯫ ꯏꯇꯥꯎ ꯏꯕꯨꯡꯉꯣ ꯄꯨꯔꯦꯜ, ꯑꯩꯅ ꯍꯪꯕ ꯋꯥꯍꯪ ꯈꯨꯗꯤꯡꯃꯛ ꯑꯣꯏꯗꯕ ꯃꯤꯅꯝꯕ ꯑꯃꯠꯇ ꯌꯥꯎꯗꯅ ꯁꯦꯡꯅ ꯈꯨꯝꯕꯤꯌꯨ꯫ ꯈꯨꯝꯗꯕ ꯊꯣꯛꯂꯕꯗꯤ ꯑꯐꯕ ꯀꯔꯤꯁꯨ ꯑꯣꯏꯔꯣꯏ꯫ ꯇꯨꯡꯗ ꯂꯦꯞꯂꯤꯕ ꯏꯁꯨꯁꯦ ꯅꯪꯅ ꯍꯦꯟꯅ ꯈꯪꯂꯝꯒꯅꯤ꯫ ꯑꯗꯨꯉꯩ ꯅꯈꯣꯏꯕꯨ ꯋꯥꯔꯛꯄ ꯉꯝꯈꯤꯕ ꯃꯄꯥ ꯋꯥꯡꯂꯦꯟꯗꯒꯤ ꯇꯥꯗꯅ ꯌꯥꯝꯅ ꯐꯤꯡꯕ ꯑꯔꯥꯟꯕ ꯃꯤꯅꯝꯕ ꯌꯥꯗꯕ ꯏꯁꯨꯅꯤ꯫ ꯑꯩꯒꯤ ꯃꯥꯏꯀꯩꯗꯒꯤ ꯀꯔꯤꯁꯨ ꯇꯧꯗ꯭ꯔꯕꯁꯨ ꯂꯥꯟꯕꯨ ꯂꯥꯜꯂꯕ ꯏꯁꯨꯅ ꯋꯥꯔꯛꯆꯔꯅꯤ꯫ ꯑꯍꯜ ꯑꯃꯅ ꯑꯔꯥꯟꯕ ꯁꯦꯝꯖꯤꯟ ꯁꯥꯖꯤꯟꯕ ꯋꯥ ꯉꯥꯡꯂꯛꯂꯕ ꯅꯨꯄꯥ ꯃꯆꯥ ꯑꯁꯤꯅ ꯋꯥꯔꯛꯇ꯭ꯔꯕꯁꯨ ꯑꯩꯈꯣꯏ ꯂꯩꯔꯤ, ꯑꯩꯈꯣꯏꯅ ꯊꯣꯛꯄ ꯋꯥꯔꯛꯂꯗꯧꯅꯤ꯫ ꯃꯥꯅꯤ, ꯑꯆꯨꯝꯕ ꯑꯁꯦꯡꯕ ꯑꯗꯨꯗ ꯈꯪꯅꯤꯡꯗꯨꯅ ꯍꯧꯖꯤꯛ ꯐꯥꯎꯕ ꯍꯤꯡꯅ ꯊꯝꯕꯤꯔꯕꯅꯤ꯫ ꯑꯗꯨꯅꯤ ꯅꯠꯇ꯭ꯔꯕꯗꯤ ꯃꯉꯛꯁꯝꯁꯦ ꯊꯥꯗꯠꯂꯒ ꯃꯇꯨꯞ 10 ꯊꯣꯛꯅ ꯀꯛꯊꯠꯀꯗꯕꯅꯤ꯫ ꯄꯨꯔꯦꯜꯁꯨ ꯈꯪꯂꯕꯅꯤ ꯑꯆꯨꯝꯕ ꯉꯥꯡꯕꯒꯤ ꯃꯍꯨꯠ ꯁꯦꯝꯖꯤꯟ ꯁꯥꯖꯤꯟꯕ ꯋꯥꯍꯩꯅ ꯄꯔꯦꯡ ꯁꯥꯅ ꯑꯋꯣꯏꯕ ꯁꯥꯗꯨꯅ ꯉꯥꯡꯂꯨꯔꯕ ꯃꯥꯒꯤ ꯍꯤꯡꯐꯝ ꯂꯩꯇꯦ꯫ ꯃꯤꯠ ꯎꯏꯁꯤꯟꯗꯨꯅ ꯇꯨꯃꯤꯟꯅ ꯃꯔꯨ ꯂꯨꯛꯊꯗꯨꯅ ꯂꯩ꯫ ꯃꯔꯨ ꯂꯨꯛꯊꯔꯤꯕ ꯄꯨꯔꯦꯜꯕꯨ ꯌꯦꯡꯗꯨꯅ ꯈꯥꯒꯦꯝꯕꯅ ꯍꯪꯂꯛꯏ꯫ ꯏꯇꯥꯎꯅ ꯃꯦꯂꯩ ꯑꯃꯗꯤ ꯑꯩꯕꯨ ꯅꯨꯃꯤꯠꯇꯨꯗ ꯑꯔꯥꯟꯕ ꯁꯤꯈꯤꯕꯗꯨ ꯀꯔꯤ ꯃꯔꯝꯒꯤꯅꯣ? ꯄꯥꯎꯈꯨꯝ ꯄꯤꯕꯤꯌꯨ꯫ ꯄꯨꯔꯦꯜ ꯄꯥꯛꯅ ꯈꯨꯝꯗꯦ, ꯄꯤꯗꯦ꯫ ꯃꯤꯠ ꯆꯦꯠꯅ ꯎꯏꯁꯤꯟꯗꯨꯅ ꯋꯥꯈꯜ ꯈꯜꯂꯤ꯫ ꯈꯥꯒꯦꯝꯕ ꯅꯣꯛꯐꯦꯠ ꯇꯧꯅ ꯄꯨꯔꯦꯜꯒꯤ ꯃꯇꯧꯕꯨ ꯌꯦꯡꯗꯨꯅ ꯂꯩ꯫ ꯈꯨꯝꯂꯛꯇꯦ ꯍꯥꯏꯗꯨꯅ ꯇꯛꯁꯤꯟꯕꯁꯨ ꯇꯧꯗꯦ꯫ ꯃꯁꯥꯅ ꯈꯪꯅ ꯈꯨꯝꯂꯛꯄ ꯉꯥꯏꯗꯨꯅ ꯂꯩ꯫ ꯄꯨꯔꯦꯜꯁꯨ ꯈꯨꯝꯗꯕ ꯌꯥꯔꯣꯏ ꯈꯪꯕꯅ ꯇꯞꯅ ꯃꯤꯠ ꯄꯥꯡꯊꯣꯛꯂꯒ ꯄꯥꯎꯈꯨꯝ ꯄꯤꯕ ꯍꯧꯔꯛꯏ꯫ ꯑꯩꯅ ꯅꯍꯥꯛꯀꯤ ꯑꯃꯥꯏꯕ ꯃꯀꯣꯛ ꯑꯣꯏꯕꯒꯤ ꯐꯝꯗꯨꯅ ꯄꯥꯝꯕꯗꯒꯤ ꯑꯃꯗꯤ ꯃꯦꯂꯩꯅ ꯇꯨꯡꯂꯝꯆꯠꯇ ꯂꯩꯈꯤꯗ꯭ꯔꯕ ꯏꯃꯥ ꯀꯨꯁꯨꯝꯒꯤ ꯃꯍꯨꯠ ꯁꯤꯟꯗꯨꯅ ꯑꯃꯥꯏꯕꯤ ꯃꯀꯣꯛ ꯑꯣꯏꯈ꯭ꯔꯒꯅꯤ꯫ ꯅꯈꯣꯏ ꯑꯅꯤ ꯄꯨꯟꯁꯤꯟꯈ꯭ꯔꯕꯗꯤ ꯑꯩꯈꯣꯏꯒꯨꯝꯕ ꯀꯌꯥꯗꯤ ꯆꯟꯅꯔꯔꯣꯏ, ꯍꯔꯥꯎꯕꯨꯡꯗ ꯀꯥꯕ ꯐꯥꯎꯕ ꯐꯪꯂꯔꯣꯏ꯫ ꯃꯗꯨꯗꯁꯨ ꯅꯠꯇꯅ ꯅꯍꯥꯛꯅ ꯍꯤꯡꯗꯨꯅ ꯂꯩꯔꯕꯗꯤ ꯑꯩꯅ ꯄꯥꯡꯊꯣꯛꯅꯤꯡꯕ ꯊꯕꯛ ꯑꯃꯠꯇ ꯄꯥꯡꯊꯣꯛꯄ ꯉꯝꯂꯔꯣꯏ, ꯏꯅꯤꯡ ꯏꯈꯥ ꯇꯧꯅ ꯄꯥꯟꯕ ꯌꯥꯔꯔꯣꯏ꯫ ꯃꯗꯨꯒꯤꯅꯤ꯫ ꯈꯥꯒꯦꯝꯕꯅ ꯃꯈꯥ ꯇꯥꯔꯛꯏ꯫ ꯏꯇꯥꯎ, ꯑꯃꯨꯛ ꯆꯥꯏꯊꯕ ꯊꯝꯕꯤꯔꯅꯨ꯫ ꯑꯩꯗꯤ ꯃꯇꯝ ꯀꯨꯏꯅ ꯅꯨꯃꯤꯠꯀꯤ ꯃꯉꯥꯜ ꯎꯕ ꯐꯪꯗꯅ ꯂꯩꯔꯛꯄꯅ ꯍꯛꯆꯥꯡꯁꯤ ꯊꯣꯠ ꯊꯣꯠ ꯂꯥꯎꯔꯕꯅꯤ꯫ ꯑꯃꯨꯛ ꯈꯨꯝꯕꯗ ꯁꯨꯞꯆꯤꯟꯗꯨꯅ ꯈꯨꯝꯕꯤꯌꯨ ꯀꯩꯗꯧꯕꯒꯦ? ꯐꯒꯅꯤ ꯏꯇꯥꯎ꯫ ꯑꯁꯦꯡꯕꯗꯤ ꯃꯇꯝꯗꯨ ꯑꯃꯥꯏꯕꯤ ꯁꯖꯤꯛꯀ ꯑꯩꯒ ꯑꯔꯣꯟꯕ ꯂꯝꯆꯠ ꯆꯠꯄ ꯃꯇꯝꯅꯤ꯫ ꯃꯍꯥꯛꯀ ꯑꯩꯒꯗꯤ ꯋꯥꯈꯜꯁꯨ ꯃꯥꯟꯅꯩ꯫ ꯑꯗꯨꯅ ꯃꯦꯂꯩꯒꯤ ꯃꯍꯨꯠꯁꯨ ꯁꯤꯟꯅꯕ ꯍꯥꯏꯗꯨꯅ ꯅꯨꯃꯤꯠꯇꯨꯗ ꯈꯨꯟꯗꯨꯒꯤ ꯃꯆꯤꯟ ꯆꯠꯄ ꯃꯤꯑꯣꯏ ꯈꯔ ꯅꯦꯛꯇꯨꯅ ꯅꯈꯣꯏ ꯑꯅꯤꯕꯨ ꯁꯦꯟꯅꯗꯨꯅ ꯂꯩꯔꯛꯈꯤꯕꯅꯤ꯫ ꯃꯇꯝꯗꯨ ꯆꯞ ꯆꯥꯔꯦ ꯈꯟꯗꯨꯅ ꯅꯈꯣꯏ ꯑꯅꯤꯕꯨ ꯂꯥꯟꯅ ꯄꯥꯎꯊꯣꯛꯍꯟꯈꯤꯕꯅꯤ꯫ ꯈꯥꯒꯦꯝꯕ ꯈꯖꯥꯏ ꯆꯤꯡꯂꯞ ꯇꯧꯅ ꯅꯣꯛꯐꯦꯠ ꯇꯧꯔꯛꯏ꯫ ꯄꯨꯔꯦꯜ ꯏꯀꯥꯏꯕꯅ ꯃꯃꯥꯏ ꯉꯥꯡꯁꯪ ꯉꯥꯡꯁꯤꯜꯂꯤ꯫ ꯃꯦꯂꯩꯗꯤ ꯃꯥꯏꯊꯣꯡꯗ ꯀꯔꯤꯒꯨꯝꯕ ꯃꯃꯤ ꯑꯃꯠꯇ ꯇꯥꯗꯦ, ꯂꯣꯏꯅ ꯍꯟꯖꯤꯜꯂꯒ ꯂꯩꯔꯤꯕꯅꯤ꯫ ꯄꯨꯔꯦꯜꯗꯨ ꯃꯁꯥꯅ ꯈꯪꯅ ꯂꯦꯝꯍꯧꯔꯤꯕ ꯋꯥ ꯈꯔ ꯍꯥꯏꯔꯛꯏ꯫ ꯃꯈꯥ ꯇꯥꯔꯛꯄꯗ ꯑꯩꯈꯣꯏꯅ ꯈꯪꯂꯛꯈꯤ ꯃꯦꯂꯩꯒꯤ ꯃꯇꯦꯡꯅ ꯑꯩꯒꯤ ꯏꯍꯩ ꯄꯥꯛꯊꯣꯛ ꯆꯥꯎꯊꯣꯛꯄ ꯉꯝꯕꯇ ꯅꯠꯇꯅ ꯂꯥꯏꯒꯨꯝꯅ ꯍꯤꯡꯕ ꯉꯝꯅꯕꯒꯤ ꯄꯥꯝꯕꯩ ꯑꯃꯕꯨ ꯁꯤꯖꯤꯟꯅꯗꯨꯅ ꯐꯪꯕ ꯉꯝꯒꯅꯤ꯫ ꯃꯔꯝ ꯑꯗꯨꯅ ꯃꯦꯂꯩꯕꯨ ꯑꯉꯧ ꯁꯅꯥꯅ ꯐꯥꯗꯨꯅ ꯂꯧꯈꯤ꯫ ꯃꯄꯨꯔꯣꯏꯕꯗꯨꯅ ꯑꯩꯈꯣꯏꯅ ꯃꯍꯩ ꯇꯧꯁꯤꯟꯗꯨꯅ ꯃꯦꯂꯩꯒꯤ ꯁꯛꯇꯝ ꯀꯥꯎꯍꯟꯈꯤ꯫ ꯃꯗꯨꯒꯤꯁꯨ ꯃꯊꯛꯇ ꯃꯆꯥꯒꯤ ꯋꯥꯈꯜꯅ ꯊꯃꯣꯏ ꯂꯥꯏꯃꯟ ꯑꯣꯏꯗꯨꯅ ꯍꯤꯡꯂꯤꯕ ꯃꯦꯂꯩꯒꯤ ꯃꯃꯥ ꯊꯣꯏꯅꯨꯕꯨ ꯑꯩꯈꯣꯏꯅ ꯂꯥꯏ ꯐꯠꯇꯕ ꯊꯥꯖꯤꯟꯗꯨꯅ ꯍꯥꯠꯄꯤꯈꯤꯕꯅꯤ꯫ ꯂꯩꯀꯥꯏꯅꯗꯤ ꯋꯥꯈꯜ ꯂꯩꯅꯥꯅ ꯁꯤꯔꯕꯅꯤ ꯑꯗꯨꯝ ꯈꯟꯅꯈꯤ꯫ ꯊꯣꯏꯅꯨꯕꯨ ꯃꯇꯧ ꯀꯔꯝꯅ ꯍꯥꯠꯈꯤꯕꯒꯦ ꯍꯥꯏꯕꯒꯤ ꯋꯥꯔꯤ ꯂꯤꯊꯣꯔꯛꯏ꯫ ꯊꯣꯏꯅꯨ ꯃꯆꯥꯗ ꯊꯣꯛꯂꯤꯕ ꯊꯧꯗꯣꯛꯁꯤꯅ ꯃꯁꯥ ꯄꯨꯝꯕ ꯍꯧꯒꯠ ꯀꯥꯡꯈꯠꯄ ꯉꯝꯗꯅ ꯁꯣꯟꯊꯕ ꯍꯥꯏꯕꯗꯨ ꯑꯣꯏꯔꯕꯅꯤ꯫ ꯁꯤꯔꯒꯦ ꯈꯜꯂꯕꯁꯨ ꯁꯤꯕ ꯉꯝꯗꯅ ꯂꯩꯔꯤꯕꯅꯤ꯫ ꯃꯔꯝ ꯑꯁꯤꯅ ꯃꯍꯥꯛ ꯑꯋꯥꯕ ꯄꯣꯠꯂꯨꯝ ꯄꯨꯗꯨꯅ ꯍꯤꯡꯂꯤ꯫ ꯅꯨꯡꯊꯤꯜꯒꯤ ꯃꯇꯝꯅꯤ꯫ ꯊꯣꯏꯅꯨꯅ ꯌꯦꯅꯈꯥꯗ ꯁꯤꯡ ꯀꯛꯂꯤꯉꯩ ꯌꯨꯝ ꯃꯅꯨꯡꯗ ꯃꯤ ꯂꯩꯕꯗꯧꯅ
ꯀꯣꯟ ꯇꯥꯕ ꯑꯣꯟꯊꯕꯒꯤ ꯃꯈꯣꯜ ꯇꯥꯔꯛꯏ ꯃꯗꯨ ꯇꯥꯕꯗ ꯊꯣꯏꯅꯨꯗꯤ ꯃꯆꯤꯟꯗ ꯁꯣꯟꯗꯨꯅ ꯆꯪꯉꯛꯏ ꯏꯃꯨꯡꯗ ꯍꯩ ꯍꯧꯗꯣꯡꯅꯦꯍꯦ ꯃꯆꯥ ꯄꯣꯛꯄꯤꯗꯨꯅ ꯏꯃꯨꯡꯗ ꯄꯣꯠꯀ ꯑꯃꯠꯇ ꯊꯝꯕ ꯌꯥꯗ꯭ꯔꯦ ꯀꯔꯤ ꯑꯃꯨꯛ ꯆꯥꯔꯤꯕ ꯀꯔꯤꯝꯇ ꯂꯩꯇꯕ ꯏꯃꯨꯡꯗꯨꯗ ꯅꯪꯕꯨ ꯀꯔꯤ ꯊꯤꯔꯤꯕꯅꯣꯅꯦ ꯑꯦ ꯏꯉꯛ ꯉꯛꯏ ꯆꯥꯛꯁꯪꯗ ꯂꯩꯔꯤꯕ ꯀꯣꯟꯁꯤꯡꯗꯨ ꯃꯄꯣꯞ ꯀꯥꯏꯗꯅ ꯃꯥꯅ ꯊꯝꯕ ꯃꯐꯝꯁꯤꯡꯗꯨꯗꯒꯤ ꯂꯦꯡꯗꯅ ꯂꯩꯔꯝꯃꯤ ꯋꯥꯈꯜꯅ ꯑꯣꯏꯔꯝꯕ ꯇꯥꯏ ꯃꯥꯏ ꯂꯩꯊꯣꯛꯇꯨꯅ ꯆꯠꯀꯦ ꯇꯧꯕꯗ ꯁꯒꯥꯏ ꯃꯊꯛꯇꯒꯤ ꯂꯨꯕꯥꯛ ꯑꯃ ꯂꯩꯃꯥꯏꯗ ꯇꯥꯔꯛꯏ ꯊꯣꯏꯅꯨꯗꯨ ꯍꯥꯏꯐꯦꯠ ꯈꯪꯉꯤ ꯁꯤꯔꯝꯒꯅꯤꯗ ꯇꯥꯔꯤꯕ ꯂꯨꯕꯥꯛꯇꯨ ꯂꯧꯈꯠꯇꯨꯅ ꯊꯥꯡꯒꯠꯀꯦ ꯇꯧꯕꯗ ꯁꯒꯥꯏ ꯃꯊꯛꯇꯨꯗ ꯃꯨꯁꯤꯟ ꯃꯨꯕ ꯁꯛꯇꯝ ꯑꯃ ꯁꯪꯗꯣꯛꯇꯨꯅ ꯃꯉꯛ ꯍꯥꯏꯗꯔꯒ ꯁꯥꯡꯅ ꯍꯤꯞꯇꯨꯅ ꯊꯣꯏꯅꯨꯕꯨ ꯌꯦꯡꯗꯨꯅ ꯂꯩꯔꯝꯃꯤ ꯂꯩꯔꯝꯂꯤꯕ ꯑꯗꯨꯗ ꯊꯣꯏꯅꯨꯒ ꯍꯦꯛ ꯃꯤꯠ ꯆꯥꯅꯩ ꯃꯥꯏꯒ ꯊꯦꯡꯖꯤꯟꯅꯒꯦ ꯇꯧꯏ ꯏꯃꯥ ꯀꯅꯥꯅꯣ ꯃꯈꯨꯠꯇ ꯄꯥꯏꯔꯤꯕ ꯂꯨꯕꯥꯛꯇꯨ ꯙꯝ ꯊꯥꯗꯩ ꯂꯩꯃꯥꯏꯗ ꯑꯗꯨꯒ ꯇꯨꯡ ꯍꯟꯅ ꯇꯨꯏ ꯑꯉꯛꯄꯅꯤ ꯃꯥꯅ ꯎꯈꯤꯕ ꯁꯛꯇꯝꯗꯨ ꯊꯑꯣꯏꯅ ꯌꯦꯡꯁꯤꯜꯂꯨꯕꯗ ꯂꯩꯔꯝꯗ꯭ꯔꯦ ꯑꯀꯣꯏꯕ ꯌꯨꯝꯒꯤ ꯌꯥꯡ ꯀꯥꯆꯤꯟ ꯀꯣꯌꯥ ꯁꯤꯟꯕ ꯊꯨꯡꯅ ꯌꯦꯡꯉꯤ ꯑꯗꯨꯕꯨ ꯀꯔꯤꯁꯨ ꯂꯩꯇ꯭ꯔꯕꯗ ꯃꯥꯒꯤ ꯋꯥꯈꯜꯅ ꯑꯣꯏꯔꯝꯒꯅꯤ ꯈꯟꯗꯨꯅ ꯂꯨꯕꯥꯛꯇꯨ ꯁꯒꯥꯏꯗ ꯊꯥꯡꯒꯠꯂꯤ ꯑꯁꯨꯝꯅ ꯅꯨꯃꯤꯠ ꯇꯥꯁꯤꯜꯂꯛꯂꯦ ꯆꯥꯛꯁꯪꯗ ꯂꯩꯔꯪ ꯃꯄꯥꯜꯗ ꯃꯪꯗꯨꯅ ꯆꯥꯛ ꯊꯣꯡꯂꯤ ꯃꯥꯅ ꯃꯅꯨꯡꯗꯨꯗ ꯂꯩꯔꯤꯉꯩ ꯃꯨꯁꯤꯟ ꯃꯨꯕ ꯃꯥꯅ ꯉꯁꯥꯏ ꯎꯈꯤꯕꯗꯨ ꯁꯟ ꯁꯥꯗꯨꯅ ꯇꯞꯅ ꯐꯛꯂꯥꯡꯗꯒꯤ ꯀꯨꯝꯊꯔꯛꯇꯨꯅ ꯌꯨꯝꯌꯥꯏꯗ ꯐꯥꯎꯗꯨꯅ ꯃꯆꯥꯅ ꯂꯩꯔꯝꯕ ꯀꯥ ꯑꯗꯣꯝꯗ ꯆꯪꯈꯤ ꯌꯨꯝꯗꯨ ꯄꯤꯛꯄꯅꯤꯅ ꯂꯣꯏꯅ ꯎꯔꯤꯕꯅꯤ ꯃꯪꯗꯨꯅ ꯂꯩꯕꯅ ꯋꯥꯈꯜ ꯑꯣꯏꯁꯤꯟꯗꯦ ꯃꯥꯒꯤ ꯃꯥꯡꯗ ꯆꯠꯂꯤꯕꯗꯨ ꯑꯗꯨꯕꯨ ꯋꯥꯈꯜ ꯈꯪꯂꯛ ꯂꯥꯛꯏ ꯊꯪꯅꯕ ꯃꯤꯀꯨꯞꯇ ꯍꯩꯁ ꯀꯔꯤꯅꯣ ꯍꯧꯖꯤꯛꯀꯤꯗꯨꯕꯣ ꯑꯩꯒꯤ ꯋꯥꯈꯜꯅꯔꯥ ꯅꯠꯇꯦ ꯋꯥꯈꯜ ꯅꯠꯇꯦ ꯃꯅꯥꯛꯇ ꯊꯥꯜꯂꯤꯕ ꯄꯣꯟꯗꯣꯟꯗꯨ ꯄꯥꯏꯗꯨꯅ ꯃꯆꯥꯒꯤ ꯀꯥꯗ ꯆꯪꯂꯛꯏ ꯃꯦꯂꯩꯅ ꯍꯤꯞꯂꯝꯕ ꯐꯃꯨꯡꯗꯨꯗ ꯃꯤꯑꯣꯏꯕ ꯑꯃ ꯐꯝꯗꯨꯅ ꯂꯩꯔꯤꯕꯗꯨ ꯎꯔꯦ ꯅꯨꯄꯤꯅꯤ ꯐꯝꯂꯤꯕꯗꯨ ꯍꯤꯛ ꯍꯤꯛꯁꯨ ꯀꯞꯄꯤ ꯃꯗꯨꯗ ꯊꯣꯏꯅꯨꯗꯤ ꯃꯆꯥꯅꯨꯄꯤꯗꯨ ꯂꯣꯟꯅ ꯆꯦꯜꯂꯛꯇꯨꯅ ꯍꯜꯂꯛꯂꯕꯣꯏ ꯅꯤꯡꯗꯨꯅ ꯍꯔꯥꯎꯅ ꯆꯪꯁꯤꯟꯗꯨꯅ ꯐꯝꯂꯨꯏ ꯏꯃꯥꯒꯤ ꯏꯕꯦꯝꯃ ꯏꯆꯥ ꯂꯥꯛꯂꯕꯣ ꯏꯃꯥꯁꯨ ꯏꯆꯥꯕꯨ ꯎꯅꯤꯡꯗꯨꯅ ꯂꯩꯔꯤꯕꯅꯤ ꯑꯩꯅ ꯂꯩꯖꯗꯕꯅ ꯏꯆꯥꯒꯤꯗꯃꯛ ꯅꯃꯥ ꯑꯩꯅ ꯄꯥꯝꯕꯣꯝ ꯇꯤꯡꯕ ꯉꯝꯗꯕꯅꯤ ꯂꯩꯀꯥꯏ ꯃꯤꯌꯥꯝꯅꯁꯨ ꯏꯆꯥꯕꯨ ꯂꯝꯆꯠ ꯐꯠꯇꯕꯤꯅꯤ ꯍꯥꯏꯗꯨꯅ ꯍꯦꯟꯅ ꯑꯗꯨꯝ ꯍꯩꯅꯗꯕ ꯃꯇꯧ ꯎꯠꯄꯁꯤꯗꯤ ꯏꯃꯥ ꯎꯄꯥꯏ ꯂꯩꯇꯕꯅꯤ ꯀꯔꯤꯒꯤꯅꯣ ꯅꯪꯅ ꯋꯥ ꯃꯆꯦꯠ ꯑꯃꯠꯇ ꯉꯥꯡꯗ꯭ꯔꯤꯕꯗꯨꯕꯣ ꯁꯦ ꯋꯥ ꯉꯥꯡꯂꯛꯑꯣ ꯏꯃꯥꯒꯤ ꯏꯕꯦꯝꯃ ꯀꯞꯀꯅꯨ ꯏꯃꯥ ꯂꯩꯔꯤꯕꯁꯤꯗꯤ ꯏꯃꯥꯗ ꯑꯣꯟꯁꯤꯜꯂꯛꯎ ꯅꯃꯥꯏꯗꯨ ꯏꯃꯥ ꯄꯤ ꯇꯩꯊꯣꯛꯄꯤꯒꯦ ꯀꯞꯂꯤꯕ ꯅꯨꯄꯤꯗꯨ ꯂꯩꯊꯣꯛꯅꯕ ꯍꯣꯠꯅꯔꯤ ꯃꯥꯅ ꯃꯆꯥꯅꯨꯄꯤꯅꯤ ꯈꯜꯂꯤꯕꯗꯨ ꯂꯩꯊꯣꯔꯛꯄ ꯃꯇꯝꯗꯗꯤ ꯃꯃꯥ ꯌꯥꯎꯔꯝꯗ꯭ꯔꯦ ꯃꯗꯨꯗ ꯊꯣꯏꯅꯨ ꯂꯥꯎꯗꯨꯅ ꯈꯪꯗꯨꯅ ꯆꯦꯟꯊꯣꯔꯛꯏ ꯀꯥꯗꯨꯗ ꯃꯦꯂꯩꯒꯤ ꯈꯣꯟꯖꯦꯜꯗ ꯁꯛꯇꯝꯗꯨ ꯍꯤꯛꯅ ꯑꯗꯨꯃꯛ ꯀꯞꯇꯨꯅ ꯂꯩꯍꯧꯔꯤ ꯊꯣꯏꯅꯨꯗꯨ ꯀꯤꯅ ꯆꯦꯟꯊꯣꯔꯛꯄꯗ ꯃꯃꯥꯡꯊꯣꯡꯗ ꯁꯨꯖꯤꯟꯗꯨꯅ ꯇꯨꯁꯤꯜꯂꯤ ꯇꯨꯁꯤꯟꯕꯗꯨꯗ ꯍꯧꯒꯠꯅ ꯃꯥꯒꯤ ꯐꯃꯨꯡ ꯊꯥꯔꯤꯕ ꯂꯥꯏ ꯀꯥ ꯑꯗꯨꯗ ꯂꯩꯔꯤꯕ ꯂꯥꯏꯅꯤꯡꯊꯧꯕꯨ ꯂꯥꯠꯂꯤꯕ ꯀꯥꯆꯤꯟꯗꯨꯗ ꯍꯅꯨꯕ ꯃꯥꯟꯕ ꯑꯃ ꯐꯝꯂꯝꯕꯗꯒꯤ ꯂꯦꯞꯈꯠꯂꯛꯂꯤꯕꯗꯨ ꯎꯏ ꯊꯣꯏꯅꯨ ꯃꯔꯣꯜꯀ ꯊꯣꯛꯇꯦ ꯃꯁꯥꯒꯤ ꯃꯈꯨꯠꯅ ꯃꯆꯤꯟꯗꯨꯗ ꯊꯝꯂꯒ ꯂꯥꯏꯅꯤꯡꯊꯧ ꯀꯥꯆꯤꯟ ꯑꯃꯗꯤ ꯃꯆꯥꯒꯤ ꯀꯥꯗ ꯀꯞꯂꯤꯕ ꯑꯗꯣꯝꯗ ꯑꯃꯨꯛ ꯌꯦꯡ ꯇꯧꯗꯨꯅ ꯂꯩ ꯀꯤꯕꯅ ꯍꯦꯟꯃꯟꯈꯤꯕꯅ ꯃꯃꯥꯡꯊꯣꯡ ꯍꯥꯡꯗꯣꯛꯇꯨꯅ ꯆꯦꯟꯊꯣꯛꯀꯦ ꯇꯧꯕꯗ ꯃꯨꯁꯤꯟ ꯃꯨꯅ ꯌꯣꯡ ꯃꯥꯟꯕ ꯑꯃ ꯂꯦꯞꯇꯨꯅ ꯂꯩꯔꯝꯕꯗꯨ ꯎꯕꯗ ꯇꯨꯡ ꯈꯪꯍꯟꯍꯜꯂꯤ ꯂꯥꯏ ꯀꯥꯗꯒꯤ ꯊꯣꯔꯛꯂꯤꯕ ꯍꯅꯨꯕꯒꯤ ꯊꯋꯥꯏ ꯑꯃꯗꯤ ꯌꯣꯡ ꯃꯥꯟꯕ ꯃꯨꯁꯤꯟ ꯃꯨꯕ ꯂꯥꯏ ꯑꯅꯤꯗꯨꯅ ꯊꯣꯏꯅꯨꯕꯨ ꯃꯈꯨꯠ パイꯗꯨꯅ ꯃꯦꯂꯩꯒꯤ ꯀꯥꯗ ꯆꯤꯡꯁꯤꯜꯂꯤ ꯑꯗꯨꯒ ꯃꯦꯂꯩꯒꯤ ꯐꯃꯨꯡꯗ ꯍꯤꯞꯍꯜꯂꯤ ꯍꯤꯞꯂꯤꯕꯤ ꯃꯦꯂꯩꯒꯤ ꯃꯅꯥꯛꯇ ꯉꯁꯥꯏꯒꯤ ꯃꯃꯥꯏ ꯄꯥꯟꯗꯕ ꯊꯋꯥꯏ ꯑꯗꯨꯁꯨ ꯐꯝꯗꯨꯅ ꯍꯤꯛꯅ ꯀꯞꯂꯤ ꯃꯗꯨꯗ ꯊꯣꯏꯅꯨꯗꯨ ꯍꯧꯒꯠꯇꯨꯅ ꯆꯦꯟꯒꯦ ꯇꯧꯏ ꯆꯦꯟꯒꯦ ꯍꯦꯛ ꯇꯧꯕꯒ ꯊꯋꯥꯏ ꯑꯍꯨꯝꯗꯨꯅ ꯊꯣꯏꯅꯨꯕꯨ ꯅꯝꯗꯨꯅ ꯍꯥꯠꯂꯝꯃꯤ ꯋꯥꯔꯤꯁꯤ ꯂꯤꯕ ꯂꯣꯏꯔꯛꯄꯗ ꯃꯦꯂꯩ ꯄꯨꯔꯦꯜꯕꯨ ꯃꯃꯤꯠꯇꯒꯤ ꯃꯄꯤ ꯇꯥꯅ ꯁꯥꯎꯅ ꯌꯦꯡꯗꯨꯅ ꯂꯩ ꯃꯥꯅ ꯁꯥꯎꯅ ꯌꯦꯡꯗꯨꯅ ꯂꯩꯔꯤꯕ ꯑꯗꯨꯗꯒꯤ ꯍꯦꯟꯅ ꯈꯥꯕ ꯑꯃꯗꯤ ꯂꯩꯔꯤꯕ ꯃꯤꯌꯥꯝꯗꯨꯁꯨ ꯌꯦꯡꯉꯤ ꯄꯨꯔꯦꯜꯗꯨ ꯑꯇꯩꯗꯤ ꯀꯔꯤꯁꯨ ꯈꯟꯗꯦ ꯈꯥꯕꯕꯨꯅꯤ ꯃꯥꯅ ꯀꯤꯔꯤꯕꯁꯤ ꯑꯗꯨꯅ ꯃꯃꯤꯠꯇꯨ ꯈꯖꯤꯛ ꯍꯪꯒꯠꯅ ꯌꯦꯡꯖꯩ ꯈꯥꯒꯦꯝꯕꯗꯤ ꯀꯔꯤꯃꯠꯇ ꯃꯥꯏꯊꯣꯡꯗ ꯑꯍꯣꯡꯕ ꯂꯩꯇꯦ ꯋꯥꯔꯤꯗꯨ ꯀꯣꯊꯗꯨꯅ ꯍꯪꯕꯒꯤ ꯃꯍꯨꯠꯇ ꯃꯈꯥ ꯇꯥꯅ ꯃꯥꯅ ꯈꯪꯅꯤꯡꯂꯤꯕ ꯋꯥꯍꯪ ꯑꯃ ꯑꯃꯨꯛ ꯍꯪꯕ ꯍꯧꯔꯛꯏ ꯏꯇꯥꯎ ꯅꯪꯅ ꯈꯨꯟꯁꯤꯗ ꯇꯧꯈꯤꯕ ꯐꯠꯇꯕꯁꯤꯡ ꯑꯃꯗꯤ ꯑꯩꯕꯨ ꯊꯥꯡꯅ ꯌꯥꯟꯈꯤꯕ ꯅꯨꯃꯤꯠꯇꯨꯗ ꯇꯧꯈꯤꯕ ꯑꯔꯣꯟꯕ ꯊꯕꯛꯁꯤꯡꯗꯨ ꯃꯌꯦꯛ ꯁꯦꯡꯅ ꯇꯝꯃꯨ ꯇꯝꯖꯒꯦ ꯏꯇꯥꯎ ꯑꯗꯨꯕꯨ ꯏꯇꯥꯎꯅ ꯍꯦꯟꯅ ꯈꯪꯕꯤꯔꯕ ꯑꯗꯨꯕꯨ ꯑꯩꯅ ꯈꯪꯂꯕꯁꯨ ꯏꯇꯥꯎꯒꯤ ꯆꯤꯟꯗꯒꯤ ꯇꯥꯕꯅꯤ ꯄꯥꯝꯂꯤꯕꯁꯤ ꯏꯇꯥꯎꯅ ꯄꯥꯝꯂꯕꯅꯤꯅ ꯍꯥꯏꯖꯔꯒꯦ ꯂꯩꯀꯥꯏ ꯈꯨꯟꯁꯤꯗ ꯊꯣꯛꯈꯤꯕ ꯂꯥꯌꯣꯛ ꯇꯤꯟꯌꯣꯛ ꯃꯤꯁꯤ ꯃꯤꯅꯥ ꯄꯨꯝꯅꯃꯛ ꯑꯩꯅ ꯊꯣꯛꯍꯟꯈꯤꯕ ꯉꯥꯛꯇꯅꯤ ꯀꯔꯤ ꯍꯥꯏꯕ ꯍꯥꯠꯂꯣ ꯃꯗꯨꯒꯤ ꯑꯍꯜꯗꯨ ꯍꯥꯠꯂꯣ ꯂꯩꯀꯥꯏꯒꯤ ꯅꯍꯥꯁꯤꯡꯗꯨꯅ ꯂꯥꯎꯔꯛꯄꯅꯤ ꯑꯗꯨꯕꯨ ꯑꯍꯜꯁꯤꯡꯅ ꯅꯍꯥꯁꯤꯡꯗꯨꯕꯨ ꯈꯥꯝꯖꯤꯟꯗꯨꯅ ꯊꯝꯃꯤ ꯄꯨꯔꯦꯜꯗꯨ ꯀꯤꯅ ꯃꯈꯥ ꯇꯥꯔꯛꯏ
नुमित्तुदा सिखिबा नुपा अदुसु अइना नुमित खरनिगी ममांगदा थवाई चिंथोक्तुना थमलबनी अदुगा नुमित्तुदा इताउबु अरानबा सिनबगिदमक अइना नोंग कौदुना नोंग चुहनखिबनी ngarang ahingi nonglei nungsit adusu aina tawhanbani lai sanaduna kouba nongni khage mana numittuda aina itawgi ningba thunghankhide natra thunghankhide mi poloiwa dubu mai paktana wagidamak aihakna khutsemgi nonglei nungsit tawhankhi adubu itawna athingba yetpa purakhi numittuda thokkiwa thodok purel amadi khagemba anina nungda tanakhiwa lan adubu amana ama yengnaduna ningsingnarei mangfamdani siriba mi adu mai thaba hogalakpada purelna mabukta asumna khale nupa si mai pakna poloi hanba yade magi thawaibu hiyang athobu olhanduna natrabasu phattaba thawai amada semdoktuna aigi khulai oina sijinnadaba yade aduna nonglei nungsit tawhandaba yade akhak arautana siriba nupa si maina mapung phana chakhalaroige asi khanduna lona kanasu khanghalaroi matagum nong kauba horei mana khaliwa tawribadu yumjau manungda leiriwa khagebana mayek sengna khangba ngami maramasina masu leiwa sonduna wakhalda khali laigi nongtamna kankhibana aduk aina sathuptuna leivada tarabasu nangna bangthoki khaliwa thabaga siri aina mai pakhaloi aigi tawbu ngamba kayama nangwanda lona amadi phongna khanghan khravani adubu karam chawba phattaba pikpo wakhalduna anam yamna kalavanina ngasisu amuk hannot patai khangudo nangna chuhalakadoriba nongasi thingba ingonda karisu natte adubu namit thitna aigi tawba ngamba pumnamak uhange churakliba nongsigi marakta nonglikna thaw ehanduna maichak henadum chakhange khangudo iya sidaba mapu tarai na purel gi mayokta thabak tawrei mangphamda chakliwa maidu mana maichak haptuna ngarang chakhalai madubu muthatnawa phana khona jai purel du adubu kari sukana baleite hena du maichak phagalai maduda purel du ngakna khagembagi inkol dubu hanna yengi maduda khagembabu mana maithiba piba ngamloi khangle adudagi sauna mangphamgi asi thonga thinglamdana hangdoktuna thanamlaga chatkhi nongalaga khagembabu thangna yalaga tawrakhi fibamdu khagemba mahainani thongdu lonsinduna laikhraba matungda asokpadu matomta mahai tawduna iwana khakhali aduga soro chingduna laikagi phamangda chatlaga mana hek toina phambagi leiriva kaunagi faktu tharaga kangtholda nga thaduna phami sordu thavet holaga purelbu singnaduna matomta haijai thai asi yona tawbu ngamba nangna tawrakpa thabak khodimak aina yetpa pigani napunsida mai sungpak pakhaloi adumak yanduna yetkani nangi thabakta khorau thangani karisu leitabada thajin sawath hangani sia aigi laiwa amakhakpu ngakthokpa ngamdaba nangumbana aibu asi yona laknaba sari khangani do tawgeda ngamba aine se khangda sari sire khanjariwa aina thorakpa mikupta nangi aroibu oigani numitha sukyeng yengdana nongdambana tamba matamdu ngaiduna leirage he thawai manga mapal thoraklo miga hakchanga khaktamak thanamlaga thoraklo mana asumna haibuga khagembagi hakchang manungdagi paithorakle aduga ngaurok ngauba angauba phizolna hakchang pumba yomsinduna chapting tingna tumpak yungduna leplaga lei mana adumna leptuna leirivadu uvada khagembadu nokfet tawi nokpa loivaga mahaki masadubu angauba phizolna khudakta hongdoi aduga thorakliva thawai adubu khudakta mangfamda thaki chalo aigi hut sinduna mi fatta aduna hangdoktuna thingjinbidana thanamliva asi thongdu ngaktun leiruso ai isa thoraktuna thingbadi yaroi adubu khulsigi asiana thokadava saruk ahum thokpagi anidi nangna ngau nangna tawgadava thabak pumba matamgi matung inna aina hairakani madubu pangthoknava natikna yaidusu aina hapakani nang kari suwagano aina nangi tungda matam leiva khibikta leptuna leigani mana sumna tawbudagini thawai angauba sina matam leiva khibikta khunsida sathoktuna leiriva
ꯈꯥꯕꯕꯨ ꯃꯇꯝ ꯆꯨꯞꯄꯗ ꯉꯥꯛ ꯁꯦꯟꯗꯨꯅ ꯂꯩꯔꯤꯕ ꯃꯔꯝꯗꯤ ꯈꯥꯕ ꯋꯥꯡꯂꯦꯟꯒꯤ ꯏꯅꯤ ꯄꯦꯟꯗꯅ ꯅꯤꯡꯉꯝꯗꯅ ꯃꯦꯂꯩ ꯁꯦꯠꯅꯈꯤꯕꯅꯤ ꯑꯗꯨꯅ ꯃꯥꯕꯨ ꯁꯤꯖꯤꯟꯅꯗ꯭ꯔꯕꯗꯤ ꯈꯥꯒꯦꯝꯕ ꯁꯥꯐꯣꯡꯂꯛꯄ ꯉꯝꯂꯣꯏꯗꯧꯔꯤꯕꯅꯤ ꯂꯥꯏꯅ ꯁꯦꯝꯗꯨꯅ ꯊꯝꯈ꯭ꯔꯕꯅꯤ ꯄꯨꯝꯅꯃꯛ ꯑꯗꯨꯉꯩ ꯈꯥꯕꯅ ꯈꯥꯒꯦꯝꯕꯒꯤ ꯌꯨꯝꯖꯥꯎꯗ ꯆꯪꯗꯨꯅ ꯈꯥꯒꯦꯝꯕꯒꯤ ꯃꯁꯛ ꯌꯦꯡꯒꯦ ꯇꯧꯕꯗ ꯄꯤꯁꯛꯅ ꯋꯥꯟꯊꯍꯜꯂꯒ ꯈꯥꯒꯦꯝꯕꯅ ꯊꯋꯥꯏ ꯑꯉꯧꯕ ꯑꯗꯨꯕꯨ ꯀꯧꯗꯨꯅ ꯄꯨꯔꯦꯜꯒꯤ ꯊꯕꯛ ꯃꯥꯏ ꯄꯥꯛꯄ ꯃꯥꯟꯅꯕ ꯄꯣꯛꯍꯟꯅꯕ ꯇꯔꯨꯕꯤ ꯈꯣꯏꯒꯤ ꯎꯀꯨꯗ ꯊꯝꯈꯤꯕꯅꯤ ꯈꯥꯕꯕꯨ ꯌꯨꯝꯖꯥꯎꯗꯨꯗ ꯄꯨꯗꯨꯅ ꯂꯥꯛꯍꯟꯈꯤꯕꯁꯨ ꯃꯥꯒꯤ ꯊꯧꯗꯥꯒꯤ ꯃꯇꯨꯡ ꯏꯟꯅ ꯑꯉꯧꯕ ꯊꯋꯥꯏ ꯑꯗꯨꯅ ꯄꯥꯡꯊꯣꯛꯈꯤꯕꯅꯤ ꯅꯨꯃꯤꯠ ꯑꯗꯨꯗ ꯈꯥꯒꯦꯝꯕꯅ ꯑꯀꯟꯕ ꯃꯍꯩ ꯁꯤꯖꯤꯟꯅꯗꯨꯅ ꯃꯤ ꯂꯥꯏ ꯍꯦꯟꯖꯤꯟꯕ ꯉꯝꯂꯣꯏꯗꯕ ꯑꯃꯨꯕ ꯐꯤꯖꯪ ꯇꯔꯦꯠꯅ ꯈꯟꯖꯤꯟꯗꯨꯅ ꯊꯝꯈꯤꯕꯅꯤ ꯍꯥ ꯐꯤꯖꯪ ꯇꯔꯦꯠ ꯅꯈꯣꯏꯅ ꯑꯩꯒꯤ ꯄꯨꯟꯁꯤꯕꯨ ꯁꯦꯟꯅꯕꯤꯌꯨ ꯁꯪꯕꯤꯌꯨꯀꯣ ꯃꯤ ꯂꯥꯏ ꯑꯃꯠꯇꯒꯤ ꯂꯥꯏꯃꯤꯠ ꯑꯊꯧꯕ ꯑꯃꯠꯇ ꯐꯥꯎꯖꯤꯟꯍꯟꯕ ꯌꯥꯗꯦ ꯏꯁꯨ ꯃꯄꯨꯒꯤ ꯌꯥꯊꯪꯅꯤ ꯈꯥꯒꯦꯝꯕꯒꯤ ꯂꯥꯏꯋꯥꯅꯤ ꯐꯤꯖꯪ ꯑꯗꯨꯕꯨꯅꯤ ꯄꯨꯔꯦꯜꯅ ꯂꯥꯟꯁꯤꯟꯕ ꯉꯝꯗꯅ ꯂꯩꯔꯛꯈꯤꯕꯗꯨ ꯃꯗꯨꯕꯨ ꯀꯅꯥꯅ ꯇꯧꯕꯅꯣ ꯈꯪꯕ ꯉꯝꯗꯕꯅ ꯄꯤꯁꯛꯇ ꯇꯥꯏꯅꯍꯟꯈꯤꯕꯅꯤ ꯈꯥꯒꯦꯝꯕ ꯄꯨꯔꯦꯜꯕꯨ ꯅꯣꯛꯐꯦꯠ ꯇꯧꯅ ꯌꯦꯡꯂꯒ ꯃꯌꯥꯝꯁꯨ ꯇꯥꯅꯕ ꯃꯑꯣꯡꯗ ꯈꯣꯟ ꯀꯂꯞꯅ ꯍꯥꯏꯔꯛꯏ ꯏꯇꯥꯎ ꯏꯕꯨꯡꯉꯣ ꯅꯪꯅ ꯍꯩꯔꯦ ꯀꯥꯏꯅ ꯃꯨꯛꯆꯔꯤꯕꯗꯨ ꯈꯥꯒꯦꯝꯕ ꯑꯩꯒꯤ ꯏꯅꯥꯛ ꯅꯛꯆꯕ ꯉꯝꯕ ꯅꯠꯇꯦꯅꯦꯍꯦ ꯃꯄꯨꯒꯤ ꯅꯣꯡꯗꯝ ꯈꯣꯜ ꯐꯥꯎꯕ ꯊꯨꯒꯥꯏꯕ ꯊꯩꯗꯣꯛꯄ ꯉꯝꯕ ꯅꯨꯄꯥꯅꯤ ꯑꯗꯨꯕꯨ ꯃꯗꯨ ꯑꯐꯕ ꯅꯠꯇꯦ ꯍꯥꯏꯗꯨꯅ ꯇꯧꯈꯤꯗꯕꯅꯤ ꯅꯍꯥꯟ ꯅꯨꯃꯤꯗꯥꯡ ꯅꯪꯅ ꯄꯤꯁꯛꯅꯤ ꯈꯟꯗꯨꯅ ꯐꯥꯗꯨꯅ ꯄꯨꯈꯤꯕꯗꯨ ꯈꯥꯒꯦꯝꯕ ꯑꯩꯒꯤ ꯏꯃꯤꯅꯤ ꯄꯨꯔꯦꯜ ꯉꯛꯅ ꯍꯥ ꯑꯉꯧꯁꯅꯥꯁꯨ ꯂꯣꯟꯅ ꯁꯣꯟꯖꯩ ꯀꯅꯥꯁꯨ ꯇꯥꯍꯟꯗꯅ ꯏꯁ ꯂꯣꯏꯅ ꯈꯪꯂꯝꯃꯤꯅ ꯈꯪꯅ ꯈꯪꯅ ꯍꯩꯅ ꯍꯩꯅ ꯂꯥꯏꯒꯤ ꯅꯣꯡꯗꯝ ꯈꯣꯜꯅꯤ ꯍꯥꯏꯗꯨꯅ ꯀꯔꯤꯁꯨ ꯈꯨꯠ ꯍꯟꯗꯅ ꯂꯩꯔꯝꯕ ꯏꯀꯥꯏꯔꯦꯗ ꯈꯥꯒꯦꯝꯕꯅ ꯅꯨꯃꯤꯠꯇꯨꯗ ꯃꯥꯅ ꯇꯧꯈꯤꯕꯁꯤꯡ ꯑꯗꯨ ꯋꯥꯔꯤ ꯂꯤꯔꯛꯏ ꯇꯨꯃꯤꯟꯅ ꯐꯝꯗꯨꯅ ꯂꯩꯔꯝꯕꯗꯒꯤ ꯈꯨꯗꯛꯇ ꯃꯅꯥꯛꯇ ꯂꯩꯋꯥ ꯁꯣꯟꯗꯨꯅ ꯃꯅꯥꯛꯇ ꯃꯩꯕꯨꯜ ꯑꯃ ꯊꯣꯛꯍꯜꯂꯛꯏ ꯑꯗꯨꯒ ꯃꯍꯥꯛꯀꯤ ꯃꯃꯤꯗꯨ ꯃꯌꯦꯛ ꯁꯦꯡꯅ ꯇꯥꯍꯜꯂꯤ ꯈꯥꯒꯦꯝꯕꯒꯤ ꯏꯃꯤ ꯀꯨꯏꯔꯦꯗ ꯃꯌꯦꯛ ꯁꯦꯡꯅ ꯎꯕ ꯐꯪꯈꯤꯗꯕ ꯍꯦ ꯏꯃꯤ ꯈꯥꯒꯦꯝꯕ ꯑꯩꯒꯤ ꯅꯨꯡꯁꯤꯔꯕ ꯏꯃꯤ ꯉꯁꯤꯗꯤ ꯑꯩꯒꯤ ꯏꯇꯦꯡ ꯄꯥꯡꯉꯨꯀꯣ ꯄꯤꯁꯛꯀꯤ ꯁꯛꯇꯝ ꯂꯥꯡꯗꯨꯅ ꯌꯨꯝꯁꯤꯒꯤ ꯃꯄꯥꯟ ꯂꯥꯡꯗ ꯆꯠꯇꯨꯅ ꯂꯩꯌꯨ ꯃꯇꯝ ꯈꯔꯗꯤ ꯃꯁꯤ ꯍꯥꯏꯔꯒ ꯈꯨꯗꯣꯝꯕꯤꯗꯨ ꯃꯆꯤꯟ ꯃꯄꯥꯗ ꯊꯝꯂꯒ ꯐꯨ ꯐꯨ ꯀꯥꯝꯃꯤ ꯑꯗꯨꯒ ꯃꯥꯒꯤ ꯇꯥꯔꯤꯕ ꯃꯃꯤ ꯑꯗꯨꯗ ꯒꯤꯠ ꯅꯝꯃꯤ ꯃꯗꯨꯗ ꯈꯥꯒꯦꯝꯕꯒꯤ ꯍꯛꯆꯥꯡꯗꯨ ꯑꯅꯤ ꯑꯍꯨꯝ ꯊꯣꯛꯄꯒꯨꯝ ꯇꯧꯔꯛꯏ ꯃꯅꯤꯡ ꯃꯃꯥꯡ ꯈꯥ ꯋꯥꯡ ꯆꯤꯡꯏ ꯑꯗꯨꯗꯒꯤ ꯇꯞꯅ ꯇꯞꯅ ꯂꯩꯃꯥꯏꯗ ꯇꯥꯔꯤꯕ ꯃꯃꯤ ꯑꯗꯨ ꯈꯖꯤꯛ ꯈꯖꯤꯛ ꯂꯤꯠꯈꯠꯂꯛꯇꯨꯅ ꯄꯤꯁꯛꯀꯤ ꯁꯛꯇꯝ ꯑꯣꯜꯂꯛꯇꯨꯅ ꯈꯥꯒꯦꯝꯕꯒꯤ ꯃꯤꯠꯃꯥꯡꯗ ꯐꯝꯂꯔꯦ ꯃꯗꯨꯗ ꯈꯥꯒꯦꯝꯕꯅ ꯄꯤꯁꯛ ꯑꯣꯜꯂꯕ ꯃꯥꯒꯤ ꯃꯃꯤ ꯑꯗꯨꯕꯨ ꯂꯥꯏꯕꯛꯇ ꯈꯨꯄꯤ ꯅꯝꯕꯤꯔꯒ ꯊꯥꯗꯣꯛꯈꯤ ꯄꯨꯔꯦꯜ ꯈꯥꯒꯦꯝꯕꯒꯤ ꯃꯐꯝꯗ ꯃꯍꯥꯛ ꯃꯥꯏꯊꯤꯔꯦ ꯍꯥꯏꯕ ꯃꯌꯦꯛ ꯁꯦꯡꯅ ꯈꯪꯖꯔꯛꯈꯤ ꯃꯥꯅ ꯈꯜꯂꯤꯕ ꯑꯗꯨ ꯈꯥꯒꯦꯝꯕꯅ ꯎꯕ ꯐꯪꯈꯤ ꯈꯥꯒꯦꯝꯕꯅ ꯑꯩꯅ ꯆꯟꯕ ꯄꯥꯎꯈꯣꯡ ꯑꯃ ꯐꯣꯡꯅ ꯐꯣꯡꯅ ꯐꯣꯡꯕ ꯉꯝꯗꯕ ꯅꯪꯅ ꯍꯩꯔꯤꯕꯅꯤ ꯍꯥꯏꯗꯨꯅ ꯇꯧꯔꯤꯕ ꯃꯌꯥꯝꯗꯨ ꯑꯐꯕꯅꯤ ꯈꯜꯂꯤꯕ꯭ꯔꯥ ꯅꯪ ꯈꯣꯡꯅꯥꯡ ꯃꯄꯤ ꯑꯗꯨꯗ ꯑꯩꯒꯤ ꯁꯥꯌꯣꯟ ꯑꯣꯏꯔꯤꯕ ꯊꯋꯥꯏ ꯑꯗꯨꯅ ꯂꯣꯠꯇꯨꯅ ꯂꯩꯕ ꯐꯥꯎꯕꯗ ꯅꯍꯥꯛꯅ ꯈꯪꯕ ꯉꯝꯈꯤꯕ ꯅꯠꯇꯦ ꯑꯗꯨꯒ ꯃꯇꯧ ꯀꯔꯝꯅ ꯑꯩꯍꯥꯛꯀ ꯃꯥꯟꯅꯕ ꯊꯥꯛꯇ ꯀꯥꯈꯠꯇꯨꯅ ꯂꯩꯕ ꯄꯥꯝꯂꯤꯕ ꯄꯨꯔꯦꯜ ꯃꯔꯨ ꯂꯨꯛꯊꯩ ꯋꯥ ꯑꯃꯠꯇ ꯉꯥꯡꯂꯛꯇꯦ ꯂꯥꯜꯂꯦꯁꯨ ꯍꯥꯏꯗꯦ ꯈꯥꯒꯦꯝꯕꯅꯁꯨ ꯂꯥꯜꯂꯦ ꯍꯩꯖꯧ ꯍꯥꯏꯕ ꯋꯥ ꯍꯥꯏꯗꯦ ꯂꯩꯀꯥꯏꯒꯤ ꯃꯤꯁꯤꯡꯗꯨꯅ ꯄꯨꯔꯦꯜꯕꯨ ꯍꯥꯠꯂꯒꯦ ꯍꯥꯏꯕꯒꯤ ꯃꯑꯣꯡꯗ ꯂꯣꯏꯅ ꯇꯧꯔꯛꯏ ꯃꯈꯣꯏꯕꯨ ꯅꯝꯊꯅꯕ ꯍꯣꯠꯅꯕꯗ ꯑꯍꯜꯁꯤꯡꯗꯨ ꯌꯥꯝꯅ ꯋꯥꯈꯤ ꯃꯌꯥꯝ ꯑꯗꯨꯕꯨ ꯇꯞꯅ ꯇꯞꯅ ꯐꯥꯊꯕꯤꯔꯕ ꯃꯇꯨꯡꯗ ꯈꯥꯒꯦꯝꯕꯅ ꯍꯥꯏꯔꯛꯏ ꯃꯌꯥꯝꯗꯨꯕꯨ ꯇꯥꯅꯕ ꯂꯩꯀꯥꯏ ꯃꯌꯥꯝꯁꯨ ꯇꯥꯕꯤꯌꯨ ꯃꯔꯥꯜꯒꯤ ꯃꯇꯤꯛ ꯆꯥꯕ ꯆꯩꯔꯥꯛꯇꯤ ꯍꯥꯠꯄꯅꯁꯨ ꯄꯦꯜꯂꯔꯣꯏꯗꯕ ꯃꯤꯁꯛꯅꯤ ꯑꯗꯨꯕꯨ ꯑꯩꯈꯣꯏꯒꯤ ꯃꯥꯡꯗ ꯂꯩꯔꯤꯕ ꯃꯔꯥꯏꯕꯛ ꯊꯤꯔꯕꯤ ꯅꯨꯄꯤ ꯃꯆꯥ ꯑꯁꯤꯕꯨ ꯑꯃꯥꯏꯕꯁꯤꯡꯒꯤ ꯂꯨꯆꯤꯡꯕꯤ ꯑꯣꯏꯔꯛꯅꯕ ꯍꯣꯠꯅꯖꯈꯤꯒꯦ ꯏꯇꯥꯎ ꯄꯨꯔꯦꯜꯕꯨ ꯂꯣꯏꯁꯪꯗ ꯄꯨꯈꯠꯇꯨꯅ ꯃꯥꯅ ꯇꯧꯈꯤꯕ ꯃꯔꯥꯜ ꯄꯨꯝꯕ ꯍꯥꯏꯗꯣꯛꯍꯟꯗ꯭ꯔꯕꯗꯤ ꯅꯨꯄꯤ ꯃꯆꯥ ꯑꯁꯤꯒꯤ ꯂꯥꯏꯃꯤꯠ ꯑꯊꯧꯕ ꯑꯁꯤ ꯑꯔꯦꯝꯕꯗ ꯆꯤꯡꯗ ꯁꯥꯠꯄꯤ ꯏꯉꯦꯜ ꯂꯩꯒꯨꯝ ꯃꯥꯡꯕꯗ ꯇꯥꯔꯦ ꯃꯔꯝ ꯑꯁꯤꯅ ꯏꯇꯥꯎ ꯄꯨꯔꯦꯜꯕꯨ ꯑꯩꯒꯤ ꯏꯐꯝꯗ ꯁꯤꯟꯅꯕꯤꯌꯨ ꯃꯌꯥꯝꯅ ꯌꯥꯕꯤꯅꯤꯡꯗꯕ ꯊꯣꯛꯂꯕꯗꯤ ꯑꯩꯈꯣꯏꯒꯤꯗꯤ ꯀꯔꯤꯁꯨ ꯍꯥꯏꯖꯅꯤꯡꯉꯥꯏ ꯂꯩꯖꯗꯦ ꯈꯥꯒꯦꯝꯕꯅ ꯁꯨꯝꯅ ꯍꯥꯏꯖꯕꯗꯒꯤ ꯄꯨꯔꯦꯜꯕꯨ ꯃꯥꯒꯤ ꯈꯨꯠꯇ ꯁꯤꯟꯅꯔꯛꯂꯦ ꯑꯇꯩ ꯃꯣꯏꯅ ꯅꯦꯛꯇꯨꯅ ꯄꯨꯔꯛꯄꯁꯤꯡ ꯑꯗꯨꯗꯤ ꯑꯗꯨꯃꯛ ꯊꯅꯝꯂꯦ ꯑꯗꯨꯒ ꯄꯨꯔꯦꯜ ꯊꯣꯏꯕ ꯑꯃꯗꯤ ꯑꯉꯧꯁꯅꯥꯕꯨ ꯄꯨꯗꯨꯅ ꯂꯥꯛꯏ ꯏꯀꯣꯚꯦꯟꯗꯅꯤ ꯂꯥꯛꯂꯤꯕꯗꯨ ꯈꯥꯕꯅ ꯒꯥꯔꯤꯗꯨ ꯊꯧꯏ ꯄꯤꯁꯛꯅ ꯈꯥꯒꯦꯝꯕ ꯁꯦꯟꯅꯩ ꯃꯦꯂꯩꯅ ꯃꯆꯥꯒꯤ ꯅꯥꯀꯟꯗ ꯐꯝꯃꯤ ꯑꯍꯨꯝꯗꯨꯗꯤ ꯃꯈꯣꯡ ꯃꯈꯨꯠ ꯂꯣꯏꯅ ꯄꯨꯟꯁꯤꯜꯂꯤ ꯐꯠꯇꯕ ꯃꯤꯅꯤ ꯀꯔꯤ ꯇꯧꯔꯛꯀꯅꯤ ꯈꯪꯕ ꯉꯝꯕ ꯅꯠꯇꯦ
Melay marol thoktre mamabu lakchena hatkiva wanglenbu namduna mathwai thahankiva pumnamaktu magi wakhal puba thangba ngamhandre aduna lonthoktabi olavani khavana mamagi khuttu chena paisili aduga mamabu mathwai waganu haibagum ingit tawi machagi matauda melai mapukning hena nungsirakuna mapi chenthare gari thauna thauna khavana mamagi pirangdu taithokpirei Mikup kharagi tungda makhoidu purelgi yumda thunglare khagembana leimaida heknet paga angauba thawai ama leiribadu harauje khagembasu leimaida hek khong thangbaga ningamdraba thawai angaubaduna mabu yengduna leiribadu ure thawai dubu ubada khagembadu mitkupte thawai adusu khagembada pendaba paudam khol puba mityengna khagembabu yengduna lei adumak thawai dugi pendaba mato ubada khagembadu purelda khani yenglei ahanbani Khagemba purelda adumna yenglakpa adudagi khagemba yumduda onsinduna leiriva saroi mayamdu tanthoknaba leiwa amakhak sonduna khutpiga khudombiga paisinarga sat kapthoi adumna tawbada purelna ngasai thanamkiva lai phattaba saroi mayamdu yakna lauramlaga paithoknakhi mayamdu tanthokla matungda makhoidu purelgi yum manungda changlai khagemba yamna heinade laimang ngakta sanaduna phattaba haiba pumba khomjinduna thamba moigadi chanadavanina khirum su tawi masadu purelna taktuna pamel amadi manibu phajinduna thamliva kaduda changlai pamelna tawramliva fibamdu uvada khavadi chensinduna manigi tampaktaki pamelbu lawduna konkhatle pamel mit pangu kainang tawramiswa pupu khagembana isunupa karisu tawroi pupu leiribasidi kadu leiriba mayamdu onduni yengi yenghaidrava uhaidrava ngaktani leiribadu tawriba singdu uvada oningbus poi thuk lawi purelgi mamit manadu khagembana mayek sengna ui madu uvada hairei isu khava wakhal choyu mi yaure aduk warakero kanano pupu phingalai khavana phingalakpaduda pureldu phattaba thabakama tawsira khalambani wakhal khangta tai khagembana aibu masigi mai hofam sigi mamangda phamhalu pisakna magi ojabu mai hofamdugi mamangda phamhale khagembana hainabadagi purelbu maga mayoknana phamhale ani dudi makhong thadoklavsu makhut punsinduna adumak thami khagembana maifamdubu munne yengi maifamduda purelna hingna mai thakiwa thawai kaya ama mareng chattuna leibdu rei makhut makhong thingatuna mafam sidagi nan thoktuna chatningbagi mataw amadi makhoibu loisinbiu haibagi wakat panasu khagembagi nakong singja yeire mit thodok amakhak mayek sengna urei purel amadi angausana makhoi anina lekai gi yum amadagi ningthana yomliwa tha taren makta ngairiwa angang amabu huranduna puraklaga maifam adugi nakanda thami aduga harauna mai hogale machinda kari no solaga angang adubu pamkhatlaga munne yengi purelna nama napana aibu sitkidaba ikai pikibagilaman nangbu oina hatpa tare to aibu sawganuko ngasidagi aiga loina duna leirasi angauksnana tada yarabo khunau bisi theklage theo angauksnana pikliva angang adugi khunau bidu leithekpa horei matam aduda angangdu pring lauduna kablei angauksnana tada mi tada ani machin simen sinbiu ibo kuine sangan kreda nupa mande saita sachatheu asi haraga pikliva angangdubu kaptanava machin mensili mana machin menba matamda angangdu namanbana kabok sabok haubada ngairiva mayaduna purelgi khutta kana chikthalai ya siktana ga sutawine mama mapa sakta duna pokpa angangni haibada pakchai makhajai thajingeda hairaga angangdugi khajaida set minungsi leitan thajili angangdu kana kapi angaussnasu khunau vidu thadatle ina punglupi angangdugi masa pumbadu maduda angaussna amadi pureldu harauni yengnei purelna kapu haujikti kapu nangna hauna kablabsu kanamtana tagadab leitre kapu asibu mainungsida langsilasiro angaussnana langsilasi tada ngauba thengnabani itaimana oksa thongba loirakpana halani hoine adudi langsilasiko kapliva karisu khangjedriva angang adubu mainungda hingna langsinduna mai thadoi angang duna maisa khangba ngamdruna kap lauvdu taraga makhoi anidi
ꯈꯨꯅꯥꯎꯕꯤ ꯏ ꯇꯩꯕꯗꯨ ꯌꯦꯡꯂꯒ ꯍꯧꯅ ꯍꯧꯅ ꯅꯣꯛꯏ ꯑꯉꯥꯡꯗꯨꯁꯨ ꯃꯩꯅ ꯇꯨꯝꯅ ꯆꯥꯛꯈꯤ ꯃꯗꯨꯕꯨ ꯈꯪꯕꯅ ꯈꯥꯒꯦꯝꯕꯗꯨ ꯄꯨꯔꯦꯜꯕꯨ ꯑꯃꯨꯛꯀ ꯍꯦꯟꯅ ꯁꯥꯎꯅ ꯌꯦꯡꯉꯛꯏ ꯃꯉꯣꯟꯗ ꯑꯣꯠꯈꯤꯕ ꯃꯌꯥꯝ ꯑꯗꯨꯒꯤꯗꯤ ꯀꯔꯤꯃꯠꯇ ꯁꯥꯎꯗꯦ ꯈꯥꯒꯦꯝꯕꯗꯨ ꯑꯗꯨꯕꯨ ꯃꯥꯅ ꯃꯔꯥꯜ ꯂꯩꯖꯗ꯭ꯔꯕ ꯊꯋꯥꯏ ꯃꯌꯥꯝ ꯑꯃ ꯈꯥꯡꯉꯨꯊꯛꯇ ꯂꯧꯔꯝꯂꯤꯕ ꯑꯁꯤꯗꯤ ꯌꯥꯅꯤꯡꯗꯦ ꯈ꯭ꯋꯥꯏꯗꯒꯤ ꯐꯠꯇꯕ ꯇꯧꯍꯩꯗꯕ ꯊꯕꯛꯅꯤ ꯈꯥꯒꯦꯝꯕꯒꯤ ꯑꯁꯥꯎꯕ ꯐꯥꯊꯕ ꯉꯝꯃꯛꯇ꯭ꯔꯦ ꯑꯁꯥꯎꯕ ꯑꯁꯤꯅ ꯄꯨꯔꯦꯜꯗ ꯀꯔꯤ ꯇꯧꯔꯛꯀꯅꯤ ꯈꯪꯖꯕꯅ ꯄꯨꯔꯦꯜ ꯁꯣꯔ ꯃꯄꯤ ꯍꯣꯜꯂꯤ